ꯃꯥꯂꯦꯝ ꯄꯨꯝꯕꯗ ꯐꯤꯐꯥ ꯋꯥꯔꯜ ꯀꯞꯀꯤ ꯐꯥꯏꯅꯦꯜ ꯃꯦꯆꯇ ꯑꯥꯔꯖꯦꯟꯇꯤꯅꯥꯅ ꯊꯣꯏꯕꯒꯤ ꯍꯔꯥꯎꯅꯕ ꯐꯣꯡꯗꯣꯛꯅꯔꯤꯉꯩ ꯃꯇꯝꯗ ꯂꯥꯏꯕꯛ ꯊꯤꯕ ꯊꯧꯗꯣꯛ ꯑꯃ ꯑꯣꯏꯅ ꯉꯔꯥꯡ ꯅꯨꯃꯤꯗꯥꯡ ꯄꯨꯡ 11ꯒ ꯃꯤꯅꯤꯠ 50ꯔꯣꯝ ꯇꯥꯕ ꯃꯇꯝꯗ ꯅꯨꯄꯤ ꯑꯃ ꯐꯃꯨꯡꯗ ꯐꯝꯗꯨꯅ ꯐꯨꯠꯕꯣꯜ ꯌꯦꯡꯂꯤꯉꯩ ꯅꯣꯡꯃꯩ ꯃꯔꯨꯅ ꯄꯥꯟꯗꯨꯅ ꯂꯩꯈꯤꯗ꯭ꯔꯦ꯫ ꯂꯥꯏꯕꯛ ꯊꯤꯕ ꯊꯧꯗꯣꯛ ꯑꯁꯤ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯁꯤꯡꯖꯃꯩ ꯋꯥꯡꯃ ꯀꯣꯡꯕ ꯔꯣꯗ ꯕꯩꯒꯄꯇꯤ ꯂꯩꯀꯥꯏꯗ ꯊꯣꯛꯈꯤꯕꯅꯤ꯫ ꯂꯩꯈꯤꯗ꯭ꯔꯕ ꯅꯨꯄꯤ ꯑꯗꯨ ꯁꯂꯥꯝ ꯅꯤꯉꯣꯜ ꯂꯥꯏꯁ꯭ꯔꯝ ꯑꯣꯡꯕꯤ ꯏꯕꯦꯇꯣꯝꯕꯤ, ꯆꯍꯤ 50, ꯃꯄꯨꯔꯣꯏꯕ ꯕꯤꯔꯃꯅꯤ ꯀꯧꯏ꯫ ꯂꯩꯈꯤꯗ꯭ꯔꯕꯤ ꯏꯕꯦꯇꯣꯝꯕꯤꯒꯤ ꯃꯄꯨꯔꯣꯏꯕ ꯑꯦꯜ ꯕꯤꯔꯃꯅꯤꯅ ꯐꯣꯡꯗꯣꯔꯛꯄꯒꯤ ꯃꯇꯨꯡ ꯏꯟꯅ, ꯉꯔꯥꯡ ꯅꯨꯃꯤꯗꯥꯡ ꯁꯥꯟꯅꯈꯤꯕ ꯐꯤꯐꯥ ꯋꯥꯔꯜ ꯀꯞꯀꯤ ꯐꯥꯏꯅꯦꯜ ꯃꯦꯆ ꯃꯍꯥꯛꯀꯤ ꯏꯃꯨꯡꯗ ꯂꯩꯕ ꯇꯤꯚꯤꯗ ꯏꯃꯨꯡ ꯃꯅꯨꯡ ꯑꯃꯗꯤ ꯊꯪꯅꯕꯒꯤ ꯃꯤꯑꯣꯏꯁꯤꯡ ꯄꯨꯟꯅ ꯌꯦꯡꯃꯤꯟꯅꯈꯤ꯫ ꯃꯦꯆ ꯑꯗꯨꯗ ꯅꯨꯡꯉꯥꯏꯕꯒꯤ ꯑꯣꯏꯅ ꯃꯍꯥꯛꯀꯤ ꯂꯣꯏꯅꯕꯤ ꯏꯕꯦꯇꯣꯝꯕꯤ ꯑꯃꯗꯤ ꯃꯆꯥꯅꯨꯄꯥ ꯒꯨꯗꯨꯅ ꯁꯦꯜ ꯈꯔ ꯊꯥꯅꯈꯤ꯫ ꯑꯥꯔꯖꯦꯟꯇꯤꯅꯥꯅ ꯄꯦꯅꯥꯜꯇꯤ ꯑꯔꯣꯏꯕ ꯀꯥꯎꯗꯨꯅ ꯊꯣꯏꯕꯗ ꯏꯕꯦꯇꯣꯝꯕꯤꯅ ꯐꯃꯨꯡꯗ ꯐꯝꯂꯒ ꯌꯦꯡꯂꯝꯕꯗꯒꯤ ꯐꯃꯥꯡꯗ ꯀꯨꯝꯊꯔꯒ ꯍꯔꯥꯎꯗꯨꯅ ꯉꯥꯏꯍꯥꯛ ꯆꯣꯡꯂꯝꯂꯕ ꯃꯇꯨꯡꯗ ꯍꯥꯟꯅꯒꯤ ꯐꯃꯨꯡꯗ ꯑꯃꯨꯛ ꯐꯝꯊꯈꯤ꯫ ꯐꯃꯨꯡꯗ ꯐꯝꯊꯔꯒ ꯏꯀꯥꯟ ꯀꯥꯟꯅꯗꯅ ꯏꯕꯦꯇꯣꯝꯕꯤ ꯂꯦꯛꯊꯔꯛꯈꯤꯕꯅꯤ꯫ ꯃꯍꯥꯛ ꯈꯨꯗꯛꯇ ꯑꯦꯗꯚꯥꯟꯁ ꯍꯣꯁꯄꯤꯇꯥꯜꯗ ꯄꯨꯈꯠꯈꯤ, ꯑꯗꯨꯕꯨ ꯁ꯭ꯇ꯭ꯔꯣꯛ ꯃꯥꯟꯕꯗꯒꯤ ꯑꯦꯗꯚꯥꯟꯁ ꯍꯣꯁꯄꯤꯇꯥꯜꯗꯒꯤ ꯖꯦꯅꯤꯝꯁꯇ ꯔꯦꯐꯔ ꯇꯧꯈꯤ꯫ ꯖꯦꯅꯤꯝꯁ ꯌꯧꯕꯒ ꯗꯣꯛꯇꯔꯅ ꯕ꯭ꯔꯣꯠ ꯗꯦꯗꯅꯤ ꯍꯥꯏꯕ ꯗꯦꯀ꯭ꯂꯦꯌꯔ ꯇꯧꯈꯤ꯫ ꯃꯍꯥꯛꯀꯤ ꯃꯄꯨꯔꯣꯏꯕ ꯕꯤꯔꯃꯅꯤ ꯑꯃꯗꯤ ꯏꯃꯨꯡ ꯃꯅꯨꯡꯒꯤ ꯃꯤꯑꯣꯏꯁꯤꯡꯅ ꯌꯨꯝꯗ ꯍꯜꯂꯛꯈꯤ꯫ ꯑꯦꯜ ꯕꯤꯔꯃꯅꯤꯅ ꯌꯨꯝ ꯌꯧꯁꯤꯜꯂꯛꯄꯗ ꯃꯆꯥꯅꯨꯄꯥ ꯒꯨꯗꯨꯅ ꯃꯄꯥꯗ ꯌꯨꯝꯒꯤ ꯐꯛꯂꯥꯡꯗ ꯅꯣꯡꯃꯩ ꯃꯔꯨꯅ ꯄꯥꯟꯕꯒꯤ ꯃꯈꯨꯜ ꯌꯥꯝꯅ ꯂꯩꯔꯝꯃꯤ, ꯏꯃꯥ ꯅꯣꯡꯃꯩꯅ ꯄꯥꯟꯕ꯭ꯔꯥ ꯍꯪꯂꯛꯈꯤ ꯍꯥꯏꯔꯤ꯫ ꯑꯦꯜ ꯕꯤꯔꯃꯅꯤꯅ ꯃꯌꯨꯝꯂꯣꯝꯗ ꯄꯨꯊꯔꯛꯈꯤꯕ ꯏꯕꯦꯇꯣꯝꯕꯤꯒꯤ ꯍꯛꯆꯥꯡ ꯑꯗꯨ ꯃꯌꯨꯝ ꯌꯧꯔꯝꯗꯥꯏꯒꯤ ꯂꯝꯕꯤꯗ ꯃꯌꯥꯝ ꯄꯨꯟꯅ ꯌꯦꯡꯃꯤꯟꯅꯔꯕ ꯃꯇꯝꯗ ꯅꯪꯒꯟꯒꯤ ꯑꯣꯏꯔꯣꯝ ꯊꯪꯕ ꯂꯦꯡꯖꯨꯝ ꯃꯈꯥꯗ ꯅꯣꯡꯃꯩ ꯃꯔꯨꯅ ꯄꯥꯟꯕ ꯃꯥꯟꯕ ꯃꯈꯨꯜ ꯑꯃ ꯎꯕꯗꯒꯤ ꯖꯦꯅꯤꯝꯁꯇ ꯑꯃꯨꯛ ꯍꯟꯅ ꯄꯨꯈꯠꯈꯤ꯫ ꯗꯣꯛꯇꯔꯅꯁꯨ ꯅꯣꯡꯃꯩ ꯃꯔꯨꯅ ꯄꯥꯟꯕꯒꯤ ꯆꯤꯡꯅꯕ ꯂꯩꯔꯦ ꯍꯥꯏꯅꯔꯤꯉꯩꯗ ꯄꯣꯔꯣꯝꯄꯥꯠ ꯄꯨꯂꯤꯁ ꯁ꯭ꯇꯦꯁꯟꯒꯤ ꯇꯤꯝ ꯂꯥꯛꯇꯨꯅ ꯑꯁꯤꯕ ꯍꯛꯆꯥꯡ ꯑꯗꯨ ꯖꯦꯅꯤꯝꯁꯀꯤ ꯃꯣꯔꯆꯔꯤꯗ ꯄꯣꯁꯠꯃꯣꯔꯇꯦꯝꯒꯤꯗꯃꯛꯇ ꯊꯝꯈꯤ꯫ ꯊꯧꯗꯣꯛ ꯑꯗꯨꯒ ꯃꯔꯤ ꯂꯩꯅꯅ ꯄꯣꯔꯣꯝꯄꯥꯠ ꯄꯨꯂꯤꯁ ꯁ꯭ꯇꯦꯁꯟꯅ ꯀꯦꯁ ꯑꯃ ꯂꯧꯈꯠꯈ꯭ꯔꯦ꯫ ꯉꯁꯤ ꯑꯌꯨꯛ ꯄꯨꯡ 7:30ꯔꯣꯝ ꯇꯥꯕꯗ ꯂꯩꯈꯤꯗ꯭ꯔꯕꯤ ꯏꯕꯦꯇꯣꯝꯕꯤꯒꯤ ꯌꯨꯝꯒꯤ ꯃꯥꯌꯣꯛꯅꯕ ꯂꯝꯕꯤ ꯋꯥꯡꯃꯗ ꯂꯩꯕ ꯈꯥꯉꯦꯝꯕꯝ ꯕꯣꯕꯤ, ꯆꯍꯤ 47, ꯑꯄꯣꯛꯄ ꯀꯦ.ꯑꯩꯆ. ꯊꯣꯏꯕ, ꯂꯩꯐꯝ ꯁꯤꯡꯖꯃꯩ ꯋꯥꯡꯃ ꯀꯣꯡꯕ ꯔꯣꯗꯄꯨ ꯄꯨꯂꯤꯁꯅ ꯐꯥꯒꯠꯈ꯭ꯔꯦ꯫ ꯃꯍꯥꯛꯀꯤ ꯅꯣꯡꯃꯩꯁꯨ ꯉꯔꯥꯡ ꯅꯨꯃꯤꯗꯥꯡ ꯂꯧꯈꯠꯈ꯭ꯔꯦ ꯍꯥꯏꯔꯤ꯫ ꯊꯧꯗꯣꯛ ꯊꯣꯛꯐꯝꯗ ꯉꯁꯤ ꯑꯌꯨꯛ DIG range 1 ꯊꯦꯝꯊꯤꯡ ꯂꯥꯛꯇꯨꯅ ꯌꯦꯡꯁꯤꯟꯈꯤ꯫ ꯃꯗꯨꯒꯤ ꯃꯇꯨꯡ state forensic science laboratory team ꯂꯥꯛꯇꯨꯅ ꯀ꯭ꯔꯥꯏꯝ ꯁꯤꯟ ꯑꯗꯨ ꯑꯦꯛꯖꯥꯃꯤꯅꯦꯁꯟ ꯇꯧꯈꯤ꯫ ꯃꯤꯍꯥꯠ ꯑꯗꯨꯒ ꯃꯔꯤ ꯂꯩꯅꯅ ꯑꯦꯊꯂꯦꯇꯤꯛ ꯁ꯭ꯄꯣꯔꯠꯁ ꯑꯦꯁꯣꯁꯤꯌꯦꯁꯟ ꯁꯤꯡꯖꯃꯩ ꯋꯥꯡꯃ ꯀꯣꯡꯕꯥꯎ ꯔꯣꯗꯇ ꯃꯤꯌꯥꯝꯒꯤ ꯑꯣꯏꯕ ꯃꯤꯐꯝ ꯑꯃ ꯄꯥꯡꯊꯣꯛꯇꯨꯅ ꯋꯥꯔꯦꯞ ꯀꯌꯥ ꯂꯧꯈ꯭ꯔꯦ꯫ ꯂꯥꯏꯔꯤꯛ ꯇꯝꯂꯤꯕ ꯃꯍꯩꯔꯣꯏꯁꯤꯡꯕꯨ ꯉꯟꯅ ꯃꯃꯤꯠ ꯁꯣꯛꯂꯛꯄꯗꯒꯤ ꯀꯜꯍꯧꯅꯅꯕ ꯄꯥꯟꯗꯝꯗ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯁꯤꯟꯗꯨꯅ ꯑꯣꯖꯥꯁꯤꯡꯅ ꯃꯇꯧ ꯀꯔꯝꯅ ꯃꯍꯩꯔꯣꯏꯁꯤꯡꯕꯨ ꯚꯤꯖꯟ ꯇꯦꯁꯇꯤꯡ ꯇꯧꯒꯗꯒꯦ ꯍꯥꯏꯕꯒꯤ ꯍꯤꯔꯝꯗ ꯑꯣꯖꯥꯁꯤꯡꯒꯤ ꯑꯣꯏꯕ ꯇ꯭ꯔꯦꯅꯤꯡ ꯄ꯭ꯔꯣꯒ꯭ꯔꯥꯝ ꯑꯃ ꯉꯁꯤ DC ꯊꯧꯕꯥꯜꯒꯤ ꯀꯝꯄ꯭ꯂꯦꯛꯁꯇ ꯂꯩꯕ ꯀꯥꯎꯟꯇꯤꯡ ꯍꯣꯜꯗ ꯄꯥꯡꯊꯣꯛꯈ꯭ꯔꯦ꯫ JDO zone 3 ꯊꯧꯕꯥꯜꯒꯤ ꯃꯈꯥꯗ ꯂꯩꯕ ꯁ꯭ꯀꯨꯜ 160ꯔꯣꯝꯒꯤ ꯑꯣꯖꯥ ꯑꯅꯤ ꯑꯅꯤꯅ ꯁꯔꯨꯛ ꯌꯥꯗꯨꯅ ꯄꯥꯡꯊꯣꯛꯈꯤꯕ ꯇ꯭ꯔꯦꯅꯤꯡ ꯄ꯭ꯔꯣꯒ꯭ꯔꯥꯝ ꯑꯗꯨꯗ DC Thoubal Ahanthem Subhas, JDO zone 3 Thoubal Arambam Anil Kumar, National Programme for Control of Blindness and Visual Impairment ꯊꯧꯕꯥꯜꯒꯤ ꯅꯣꯗꯥꯜ ꯑꯣꯐꯤꯁꯔ ꯗꯣꯛꯇꯔ KSH ꯃꯦꯝꯆꯥ ꯑꯃꯗꯤ ꯊꯧꯕꯥꯜ ꯗꯤꯁꯇ꯭ꯔꯤꯛ ꯍꯣꯁꯄꯤꯇꯥꯜꯒꯤ ꯑꯥꯏ ꯁ꯭ꯄꯦꯁꯤꯌꯦꯂꯤꯁ ꯗꯣꯛꯇꯔ ꯔꯦꯒꯥꯟꯅ ꯑꯊꯣꯏꯕ ꯃꯤꯊꯨꯡꯂꯦꯟ ꯑꯃꯗꯤ ꯋꯥꯉꯥꯡꯂꯣꯏ ꯑꯣꯏꯅ ꯁꯔꯨꯛ ꯌꯥꯈꯤ꯫ ꯊꯧꯔꯝ ꯑꯁꯤꯒ ꯃꯔꯤ ꯂꯩꯅꯅ DC Thoubal Ahanthem ꯁꯨꯕꯥꯁꯅ ꯍꯥꯏꯈꯤꯕꯗ, ꯍꯧꯖꯤꯛꯀꯤ ꯃꯇꯝ ꯑꯁꯤ ꯀꯝꯄ꯭ꯌꯨꯇꯔꯒꯤ ꯃꯣꯕꯥꯏꯜꯒꯤ ꯃꯇꯝ ꯑꯣꯏꯔꯛꯄꯅ ꯑꯉꯥꯡꯁꯤꯡꯁꯨ ꯃꯇꯝ ꯄꯨꯝꯕ ꯁ꯭ꯀꯨꯜꯗ ꯂꯩꯕꯗꯒꯤ ꯃꯤꯠ ꯌꯦꯡꯊꯣꯛꯄꯒꯤ ꯃꯇꯝ ꯐꯪꯗꯕꯅ ꯃꯔꯝ ꯑꯣꯏꯔꯒ ꯃꯤꯠ ꯁꯣꯛꯄꯒꯤ ꯆꯥꯡ ꯑꯁꯤ ꯋꯥꯡꯈꯠꯂꯛꯄꯅ ꯃꯔꯝ ꯑꯣꯏꯔꯒ ꯉꯁꯤꯒꯤ ꯄ꯭ꯔꯣꯒ꯭ꯔꯥꯝ ꯑꯁꯤ ꯄꯥꯡꯊꯣꯛꯄꯅꯤ ꯍꯥꯏꯈꯤ꯫ ꯇꯁꯦꯡꯅ ꯃꯁꯤꯒꯤ ꯈꯣꯡꯊꯥꯡ ꯑꯁꯤ ꯑꯩꯈꯣꯏꯅ ꯀꯔꯤꯒꯤ ꯂꯧꯈꯠꯂꯛꯄꯅꯣ ꯍꯥꯏꯔꯒꯗꯤ, ꯍꯧꯖꯤꯛꯁꯤ ꯑꯉꯥꯡꯁꯤꯡꯁꯤ ꯑꯩꯈꯣꯏꯒꯤ ꯀꯝꯄ꯭ꯌꯨꯇꯔꯒꯤ ꯖꯨꯒ ꯍꯥꯏꯒꯗ꯭ꯔꯥ, ꯑꯩꯈꯣꯏꯒꯤ ꯃꯣꯕꯥꯏꯜꯒꯤ ꯖꯨꯒ ꯑꯣꯏꯕꯅꯤꯅ ꯑꯉꯥꯡꯒꯤ ꯃꯤꯠ ꯁꯣꯛꯄꯒꯤ ꯆꯥꯡꯁꯤ ꯑꯗꯨꯛꯀꯤ ꯃꯇꯤꯛ ꯂꯩꯔꯦꯕ꯫ ꯑꯗꯨꯕꯨ ꯑꯩꯈꯣꯏꯅ ꯈꯪꯗꯕꯗꯒꯤ ꯑꯣꯔ ꯁ꯭ꯀꯨꯜꯗ ꯁꯨꯝ ꯆꯠ ꯂꯩꯕꯅꯤꯅ ꯑꯩꯈꯣꯏꯒꯤ ꯁꯪꯗꯕ ꯍꯥꯏꯒꯗ꯭ꯔꯥ, ꯑꯩꯈꯣꯏꯒꯤ ꯗꯣꯛꯇꯔꯗ ꯀꯩꯗ ꯄꯨꯒꯗꯧꯕꯒꯤ ꯇꯥꯏꯃꯤꯡ ꯏꯐꯪ ꯐꯪꯗꯕꯒꯤ, ꯑꯗꯨꯅ ꯌꯦꯡꯊꯣꯛꯇꯕꯒꯤ ꯆꯥꯡꯁꯤ ꯌꯥꯝ ꯋꯥꯡꯉꯦꯕ꯫ ꯑꯗꯨꯕꯨ ꯁꯥꯇ꯭ꯔꯁꯤꯡꯁꯤꯗꯤ ꯑꯣꯖꯥ ꯍꯣꯏꯒꯗꯤ ꯅꯨꯡꯇꯤꯒꯤ ꯁ꯭ꯀꯨꯜꯗ ꯂꯣꯏꯅꯔꯤꯕꯅꯤꯅ ꯑꯩꯈꯣꯏꯒꯤ ꯑꯦꯛꯁꯄꯔꯠꯁꯤꯡꯅ ꯈꯟꯒꯠꯂꯕ ꯑꯣꯖꯥ ꯁ꯭ꯀꯨꯜ ꯑꯃꯒꯤ ꯑꯅꯤ ꯑꯅꯤꯁꯤꯗ ꯀꯃꯥꯏꯅ ꯑꯉꯥꯡ ꯃꯤꯠ ꯁꯣꯛꯏ ꯁꯣꯛꯇꯦ ꯍꯥꯏꯕꯁꯤ ꯇꯦꯁꯇꯨ ꯑꯩꯈꯣꯏꯅ ꯁ꯭ꯀꯨꯜꯗꯒꯤ ꯇꯧꯕꯤꯔꯒ ꯑꯩꯈꯣꯏꯅ ꯑꯗꯨ ꯑꯣꯏꯔꯒꯗꯤ ꯑꯩꯈꯣꯏꯒꯤ ꯈꯤꯇꯪ ꯆꯤꯡꯅꯕ ꯂꯩꯕ, ꯈꯤꯇꯪ ꯁꯣꯛꯑꯦꯅ ꯈꯟꯕꯗꯨ ꯑꯩꯈꯣꯏꯒꯤ ꯄꯦꯔꯤꯐꯦꯔꯤꯗ ꯂꯩꯔꯤꯕ ꯑꯩꯈꯣꯏꯒꯤ ꯍꯦꯜꯊ ꯏꯟꯁꯇꯤꯇ꯭ꯌꯨꯁꯟꯕꯨ ꯑꯣꯏꯒꯦꯔꯥ, ꯗꯤꯁꯇ꯭ꯔꯤꯛ ꯍꯣꯁꯄꯤꯇꯥꯜꯗꯕꯨ ꯑꯣꯏꯒꯦꯔꯥ, ꯄꯨꯕꯤꯔꯛꯂꯒ ꯑꯩꯈꯣꯏꯒꯤ ꯀꯩꯅꯣ ꯇꯧꯔꯒꯗꯤ, ꯇꯦꯁ ꯇꯧꯊꯣꯛꯑꯒꯗꯤ ꯌꯥꯝ ꯉꯜꯂꯤꯉꯩꯗ ꯗꯥꯏꯒꯅꯣꯁꯤꯁꯇꯣ ꯂꯩꯍꯧꯔꯒꯗꯤ ꯑꯉꯥꯡꯒꯤ ꯃꯤꯠꯇꯣ ꯑꯩꯈꯣꯏꯒꯤ ꯁꯣꯛꯄ ꯌꯥꯝ ꯍꯦꯟꯖꯟꯗ꯭ꯔꯤꯉꯩꯗ ꯂꯥꯌꯦꯡ, ꯑꯩꯈꯣꯏꯅ ꯈꯪꯅꯔꯕ ꯋꯥꯐꯝꯅꯤ, ꯂꯥꯏꯅꯥ ꯈꯨꯗꯤꯡꯃꯛ ꯉꯜꯂꯤꯉꯩ ꯗꯥꯏꯒꯅꯣꯁꯤꯁ ꯇꯧꯍꯧꯔꯒꯗꯤ ꯑꯩꯈꯣꯏꯅ ꯉꯟꯅ ꯑꯩꯈꯣꯏꯒꯤ ꯀꯩꯅꯣ ꯇꯧꯍꯧꯕ ꯉꯝꯃꯤꯗꯅ, ꯃꯇꯥꯡ ꯆꯥꯅ ꯉꯥꯛꯊꯣꯛꯄ ꯉꯝꯍꯧꯋꯦꯕ꯫ ꯁꯤꯒꯤꯗꯃꯛꯇꯅꯤ꯫ ꯑꯗꯨꯅ ꯍꯣꯔꯦꯟ ꯑꯩꯈꯣꯏꯒꯤ ꯗꯣꯛꯇꯔ ꯔꯤꯒꯥꯟꯅ ꯄꯤꯔꯛꯀꯗꯧꯔꯤꯕ ꯁꯦꯁꯟꯁꯦ, ꯍꯣꯏ, ꯃꯤ ꯌꯥꯝꯕꯅꯤꯅ ꯈꯤꯇꯪ ꯇꯥꯊꯣꯛ ꯇꯥꯁꯤꯟ ꯇꯧ, ꯑꯗꯨꯕꯨ ꯃꯥꯒꯤ ꯕꯦꯁ ꯕꯥꯏ ꯕꯦꯁ ꯅꯠꯇ꯭ꯔꯥ ꯔꯤꯒꯥꯟ? ꯑꯗꯨꯃꯥꯏꯅ ꯇꯧꯔꯒ ꯑꯩꯈꯣꯏ ꯃꯥꯏ ꯄꯥꯛꯅꯕ ꯍꯣꯠꯅꯁꯤ꯫ ꯑꯗꯨꯒ ꯑꯩꯈꯣꯏꯅ ꯑꯃꯨꯛ ꯊꯝꯖꯅꯤꯡꯕꯅ, ꯑꯩꯈꯣꯏꯅ ꯉꯁꯤ ꯔꯤꯒꯥꯟꯅ ꯇꯧꯒꯗꯧꯔꯤꯕ ꯑꯩꯈꯣꯏꯒꯤ ꯁꯦꯁꯟꯁꯤ ꯂꯣꯏꯔ ꯃꯇꯨꯡꯗ ꯑꯩꯈꯣꯏ, ꯑꯩꯅ ꯉꯁꯥꯏ ꯇꯥꯃꯣꯒꯕꯨꯗꯤ ꯋꯥꯔꯤꯗꯤ ꯁꯥꯟꯅꯖꯔꯕꯅꯤ, ꯑꯩꯈꯣꯏꯅ ꯃꯤꯠ ꯌꯦꯡꯕꯒꯤ ꯆꯥꯔꯠ ꯅꯨꯡꯁꯦ ꯂꯩꯔꯒ ꯁ꯭ꯀꯨꯜ ꯁ꯭ꯀꯨꯜꯗ ꯊꯝꯕꯤꯔꯒ ꯇꯧꯔꯤꯕ꯭ꯔꯥ ꯇꯧꯗꯕ꯭ꯔꯥ ꯍꯥꯏꯕꯗꯣ ꯑꯩꯈꯣꯏ ꯑꯃꯨꯛ ꯌꯦꯡꯕ ꯂꯥꯛꯆꯅꯤ ꯁꯤꯅꯤ ꯑꯩꯅ ꯑꯃꯨꯛ ꯊꯝꯖꯅꯤꯡꯉꯤꯅ꯫ ꯁꯤꯗ ꯇ꯭ꯔꯦꯅꯤꯡ ꯇꯧꯔꯒ ꯆꯠꯈꯤꯕ ꯅꯠꯇꯕ, ꯗꯔꯀꯥꯔ ꯇꯥꯕ ꯄꯣꯠꯇꯨꯁꯨ ꯑꯩꯈꯣꯏ JDOꯒ ꯀꯩꯒ ꯇꯥꯟꯅꯔꯒ ꯑꯗꯨꯝ ꯄꯤꯔꯛꯑꯅꯤ꯫ ꯇꯧꯔꯤꯕ꯭ꯔꯥ ꯇꯧꯗꯕ꯭ꯔꯥ ꯍꯥꯏꯁꯦ ꯑꯩꯈꯣꯏ ꯔꯤꯒꯥꯟ ꯍꯣꯏ ꯑꯗꯒꯤ ꯗꯥꯛꯇꯔ ꯅꯦꯖꯣꯏ ꯑꯩꯈꯣꯏ ꯇꯧꯔꯒ ꯃꯔꯛ ꯃꯔꯛꯇ ꯌꯦꯡꯕ ꯂꯥꯛꯆꯒꯦ ꯁꯤꯅꯤ꯫ ꯍꯥꯏꯗꯤ ꯇꯁꯦꯡꯅ ꯑꯉꯥꯡꯁꯤꯡꯒꯤ ꯀꯩꯅꯣꯁꯦ ꯉꯜꯂꯤꯉꯩꯗ ꯈꯪꯗꯣꯛꯍꯧꯁꯦ ꯍꯥꯏꯕꯅꯤꯗ꯫ ꯃꯁꯤꯒꯤ ꯐꯨꯜ ꯀꯣꯑꯣꯄꯔꯦꯁꯟ ꯄꯤꯅꯕꯤꯌꯨ꯫ ꯑꯗꯨꯒ ꯑꯩꯈꯣꯏ ꯍꯧꯖꯤꯛ ꯀꯔꯤꯝꯇ ꯆꯤꯡꯅꯕ ꯂꯩꯕꯤꯒꯅꯨ꯫ ꯃꯤꯠꯀꯤꯗꯃꯛꯇꯗꯤ ꯍꯧꯖꯤꯛ ꯑꯩꯈꯣꯏ ꯉꯁꯥꯏ ꯍꯥꯏꯗꯣ ꯆꯍꯤ 2-3 ꯂꯦꯞꯄꯨꯔꯕ ꯑꯩꯈꯣꯏ ꯀꯦꯇꯔꯦꯛ ꯐ꯭ꯔꯤꯗ ꯇꯧꯕ ꯍꯧꯔꯦ꯫ ꯑꯇꯣꯞ ꯑꯇꯣꯞꯄ ꯀꯩꯅꯣ ꯃꯌꯥꯝꯁꯨ ꯑꯩꯈꯣꯏ ꯍꯧꯖꯤꯛ ꯗꯤꯁꯇ꯭ꯔꯤꯛ ꯍꯣꯁꯄꯤꯇꯥꯜꯒꯤ ꯑꯩꯈꯣꯏꯒꯤ ꯑꯥꯏꯒꯤ ꯗꯤꯄꯥꯔꯠꯃꯦꯟꯁꯤ ꯑꯩꯈꯣꯏꯒꯤ ꯃꯅꯤꯄꯨꯔ ꯃꯅꯨꯡꯁꯤꯗ ꯍꯥꯏꯇꯥꯔꯦ, ꯗꯤꯁꯇ꯭ꯔꯤꯛ ꯍꯣꯁꯄꯤꯇꯥꯜꯁꯤꯗ we are trying to develop it into one of the best ꯀꯣ꯫ ꯑꯩꯈꯣꯏꯒꯤ ꯇꯣꯉꯥꯟꯕ ꯍꯧꯖꯤꯛ ꯕꯤꯜꯗꯤꯡꯒ ꯍꯧꯖꯤꯛ ꯁꯦꯝꯕ ꯂꯣꯏꯁꯤꯜꯂꯛꯑꯕꯅꯦꯕ, ꯑꯩꯈꯣꯏꯒꯤ ꯃꯈꯜ ꯈꯨꯗꯤꯡꯒꯤ ꯑꯣꯄꯔꯦꯁꯟ ꯅꯨꯡ ꯇꯧꯕ ꯌꯥꯅꯕ ꯍꯥꯏꯅ꯫ ꯁꯤ ꯄꯨꯝꯅꯃꯛꯁꯤꯗ ꯃꯌꯥꯝꯅ ꯁꯍꯖꯣꯒ ꯄꯤꯅꯕꯤꯌꯨ꯫ ꯂꯥꯛꯂꯤꯕ ꯗꯤꯁꯦꯝꯕꯔ ꯇꯥꯡ 28ꯗꯒꯤꯅ ꯃꯊꯪ ꯆꯍꯤꯒꯤ ꯖꯅꯨꯋꯥꯔꯤ 8 ꯐꯥꯎꯕ ꯅꯨꯃꯤꯠ 12ꯅꯤ ꯆꯨꯞꯅ ꯃꯥꯔꯖꯤꯡ ꯄꯣꯂꯣ ꯀꯝꯄ꯭ꯂꯦꯛꯁꯇ ꯄꯥꯡꯊꯣꯛꯀꯗꯧꯔꯤꯕ ꯁꯤꯡꯖꯨ ꯐꯦꯁꯇꯤꯚꯦꯜ 2022ꯒꯤ ꯃꯥꯡꯑꯣꯏꯅꯅ ꯉꯁꯤ ꯑꯌꯨꯛ ꯄꯨꯡ 8 ꯇꯥꯕ ꯃꯇꯝꯗ ꯐꯦꯁꯇꯤꯚꯦꯜ ꯑꯁꯤꯒꯤ ꯄꯥꯔꯠꯅꯔꯁꯨ ꯑꯣꯏꯔꯤꯕ RM school ꯀ꯭ꯋꯥꯀꯩꯊꯦꯜꯒꯤ ꯐꯥꯎꯟꯗꯔ ꯗꯣꯛꯇꯔ KH ꯍꯤꯂꯔꯤ ꯁꯤꯡꯅ ꯂꯝꯁꯥꯡ ꯈꯣꯡꯆꯠ ꯂꯝꯊꯥꯈ꯭ꯔꯦ꯫ ꯍꯤꯌꯥꯡꯊꯥꯡ ꯂꯥꯏꯔꯦꯝꯕꯤꯗꯒꯤꯅ ꯁꯤꯡꯖꯨ ꯐꯦꯁꯇꯤꯚꯦꯜ ꯄꯥꯡꯊꯣꯛꯐꯝ ꯑꯣꯏꯔꯤꯕ ꯃꯥꯔꯖꯤꯡ ꯄꯣꯂꯣ ꯀꯝꯄ꯭ꯂꯦꯛꯁ ꯍꯩꯉꯥꯡ ꯐꯥꯎꯕ ꯁꯤꯡꯖꯨꯒꯤ ꯄꯥꯎꯖꯦꯜ ꯄꯨꯕ ꯂꯝꯁꯥꯡ ꯈꯣꯡꯆꯠ ꯑꯗꯨ ꯂꯝꯊꯥꯗ꯭ꯔꯤꯉꯩꯗ ꯗꯣꯛꯇꯔ Kh ꯍꯤꯂꯔꯤꯅ ꯁꯤꯡꯖꯨ ꯍꯥꯏꯕꯁꯤ ꯑꯩꯈꯣꯏꯒꯤ ꯍꯧꯈ꯭ꯔꯕ ꯏꯄꯥ ꯏꯄꯨꯁꯤꯡꯅ ꯊꯝꯕꯤꯔꯝꯕ ꯏꯟꯗꯤꯖꯤꯅꯁ ꯐꯨꯗ ꯃꯈꯜ ꯑꯃ ꯑꯣꯏꯕꯇ ꯅꯠꯇꯅ ꯃꯤꯇꯩꯁꯤꯡꯒꯤ ꯅꯥꯠꯀ ꯊꯥꯗꯣꯛꯅꯕ ꯌꯥꯗ꯭ꯔꯕ ꯑꯃꯈꯛꯅꯤ꯫ ꯀꯥꯡꯂꯨꯞ ꯀꯌꯥꯅ ꯈꯨꯟꯗꯥꯔꯤꯕ ꯂꯝꯗꯝ ꯑꯁꯤꯒꯤ ꯏꯆꯤꯜ ꯏꯅꯥꯎꯁꯤꯡ ꯄꯨꯟꯅ ꯂꯩꯃꯤꯟꯅꯕꯒꯨꯝ ꯁꯤꯡꯖꯨꯅ ꯃꯆꯜ ꯃꯌꯥꯝ ꯄꯨꯟꯁꯤꯟꯗꯨꯅ ꯑꯃꯠꯇ ꯑꯣꯏꯕꯒꯤ ꯁꯛꯂꯣꯟ ꯇꯥꯛꯂꯤ ꯍꯥꯏꯅ ꯐꯣꯡꯗꯣꯛꯈꯤ꯫ ꯊꯧꯕꯥꯜ ꯗꯤꯁꯇ꯭ꯔꯤꯛꯀꯤ ꯃꯅꯨꯡ ꯆꯟꯕ ꯕꯥꯕꯨ ꯕꯖꯥꯔꯗꯒꯤ ꯊꯧꯕꯥꯜ ꯕꯖꯥꯔ ꯐꯥꯎꯕꯒꯤ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤꯒꯤ ꯅꯥꯛꯌꯦꯠꯇ ꯂꯩꯔꯤꯕ ꯗ꯭ꯔꯦꯟꯒꯤ ꯃꯊꯛꯇ ꯀꯥꯡꯂꯣꯟ ꯀꯥꯏꯅ ꯌꯨꯝ ꯁꯥꯖꯤꯜꯂꯛꯄ, ꯗꯨꯀꯥꯟ ꯁꯥꯖꯤꯟꯕ ꯑꯃꯗꯤ ꯄꯣꯠ ꯆꯩ ꯄꯩꯁꯜꯂꯝꯕꯁꯤꯡ ꯉꯁꯤ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯇꯛꯊꯣꯛꯈ꯭ꯔꯦ꯫ DC Thoubal ꯑꯍꯟꯊꯦꯝ ꯁꯨꯕꯥꯁ ꯃꯁꯥ ꯌꯥꯎꯅ ꯗꯤꯁꯇ꯭ꯔꯤꯛ ꯄꯨꯂꯤꯁ ꯊꯧꯕꯥꯜ ꯑꯃꯗꯤ ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯑꯄꯨꯟꯕ ꯇꯤꯝ ꯑꯃꯅ JCB ꯁꯤꯖꯤꯟꯅꯗꯨꯅ ꯆꯠꯊꯈꯤꯕ ꯑꯦꯚꯤꯛꯁꯟ ꯑꯗꯨꯗ ꯗ꯭ꯔꯦꯟ ꯃꯊꯛꯇ ꯁꯥꯖꯤꯜꯂꯝꯕ ꯕꯤꯜꯗꯤꯡ, ꯂꯩꯉꯥꯛꯅ ꯂꯧꯁꯤꯟꯈ꯭ꯔꯕ ꯑꯍꯥꯡꯕ ꯃꯐꯝꯗ ꯁꯥꯖꯤꯜꯂꯝꯕ ꯌꯨꯝꯁꯤꯡ ꯇꯛꯊꯣꯛꯄꯗ ꯅꯠꯇꯅ ꯗ꯭ꯔꯦꯟ ꯃꯊꯛꯇ ꯄꯩꯁꯤꯟꯗꯨꯅ ꯊꯝꯂꯝꯕ ꯄꯣꯠ ꯆꯩ ꯀꯌꯥꯁꯨ ꯇꯛꯊꯣꯛꯈꯤ꯫ ꯉꯁꯤꯒꯤ ꯑꯦꯚꯤꯛꯁꯟ ꯑꯗꯨꯒ ꯃꯔꯤ ꯂꯩꯅꯅ DC Thoubal ꯑꯍꯟꯊꯦꯝ ꯁꯨꯕꯥꯁꯅ ꯍꯥꯏꯈꯤꯕꯗ, ꯅꯦꯁꯅꯦꯜ ꯍꯥꯏꯋꯦ ꯑꯁꯤꯒꯤ ꯅꯥꯛꯌꯦꯠꯇ ꯂꯩꯔꯤꯕ ꯗ꯭ꯔꯦꯟ ꯑꯁꯤꯒꯤ ꯃꯊꯛꯇ ꯀꯥꯡꯂꯣꯟ ꯀꯥꯏꯅ ꯗꯨꯀꯥꯟ ꯁꯥꯖꯤꯟꯕ, ꯌꯨꯝ ꯁꯥꯖꯤꯟꯕ, ꯄꯣꯠ ꯆꯩ ꯄꯩꯁꯤꯟꯕꯁꯤꯡ ꯃꯁꯥ ꯃꯁꯥꯅ ꯂꯧꯊꯣꯛꯈꯤꯅꯕ ꯍꯥꯟꯅꯗꯒꯤ ꯍꯧꯅ ꯈꯪꯍꯟꯗꯨꯅ ꯂꯥꯛꯈ꯭ꯔꯦ ꯑꯃꯗꯤ ꯂꯥꯎꯗ ꯁ꯭ꯄꯤꯀꯔ ꯁꯤꯖꯤꯟꯅꯗꯨꯅ ꯂꯥꯎꯗꯨꯅ ꯂꯥꯛꯄꯅꯤ, ꯑꯗꯨꯕꯨ ꯃꯁꯥꯅ ꯈꯪꯅ ꯂꯧꯊꯣꯛꯇꯕꯗꯒꯤ ꯉꯁꯤꯒꯤ ꯑꯦꯚꯤꯛꯁꯟ ꯗ꯭ꯔꯥꯏꯚ ꯑꯁꯤ ꯆꯠꯊꯕꯅꯤ ꯍꯥꯏꯔꯤ꯫ ꯗ꯭ꯔꯥꯏꯚ ꯑꯁꯤ ꯃꯈꯥ ꯇꯥꯅ ꯂꯦꯞꯇꯅ ꯆꯠꯊꯈꯤꯒꯅꯤ, ꯃꯁꯥ ꯃꯁꯥꯅ ꯈꯪꯅ ꯂꯧꯊꯣꯛꯄꯤꯌꯨ꯫ ꯉꯁꯤ ꯗꯤꯁꯇ꯭ꯔꯤꯛ ꯑꯦꯗꯃꯤꯅꯤꯁꯇ꯭ꯔꯦꯁꯟꯅ ꯂꯧꯊꯣꯛꯂꯝꯂꯦ ꯍꯥꯏꯗꯨꯅ ꯅꯣꯡꯉꯥꯟꯕꯒ ꯄꯣꯠ ꯆꯩ ꯄꯩꯁꯤꯟꯕ ꯑꯃꯗꯤ ꯑꯅꯧꯕ ꯁ꯭ꯇ꯭ꯔꯛꯆꯔ ꯁꯥꯖꯤꯟꯕꯅꯆꯤꯡꯕ ꯇꯧꯁꯤꯟꯕꯤꯒꯅꯨ꯫ ꯉꯁꯤ ꯗꯤꯁꯇ꯭ꯔꯤꯛ ꯑꯦꯗꯃꯤꯅꯤꯁꯇ꯭ꯔꯦꯁꯟꯅ ꯇꯧꯔꯤꯕ ꯑꯁꯤ ꯃꯤꯌꯥꯝꯒꯤꯗꯃꯛꯅꯤ ꯍꯥꯏꯔꯗꯨꯅ ꯗ꯭ꯔꯦꯟ ꯃꯊꯛꯁꯤꯡ ꯑꯁꯤ ꯐꯨꯠꯄꯥꯠ ꯑꯣꯏꯅ ꯐꯖꯅ ꯁꯤꯖꯤꯟꯅꯁꯤ ꯍꯥꯏꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯑꯩꯈꯣꯏꯒꯤ ꯃꯃꯥꯡꯗ ꯍꯥꯟꯅ ꯂꯧꯊꯣꯛꯈꯤꯕ ꯑꯩꯈꯣꯏꯒꯤ ꯅꯦꯁꯅꯦꯜ ꯍꯥꯏꯋꯦꯗ ꯂꯩꯔꯤꯕ ꯑꯩꯈꯣꯏꯒꯤ ꯗ꯭ꯔꯦꯟꯁꯤꯡꯁꯤꯒꯤ ꯃꯊꯛꯇ ꯗꯨꯀꯥꯟ ꯁꯥꯖꯤꯟꯕ, ꯑꯗꯒꯤ ꯌꯨꯝ ꯀꯩ ꯁꯥꯕꯒꯤ ꯑꯩꯈꯣꯏꯒꯤ ꯄꯣꯠ ꯆꯩ ꯊꯝꯖꯤꯟꯕ ꯈꯣꯠꯆꯤꯟꯕ ꯂꯧꯊꯣꯛꯄꯤꯌꯨ, ꯑꯗꯒꯤ ꯁꯥꯔꯚꯤꯁ ꯂꯦꯟ ꯂꯩꯔꯤꯁꯤꯗ ꯑꯩꯈꯣꯏꯒꯤ ꯄꯥꯔꯀꯤꯡ ꯑꯣꯏꯁꯤꯟꯕꯁꯤ ꯇꯧꯕꯤꯒꯅꯨ ꯍꯥꯏꯅ ꯑꯩꯈꯣꯏꯅ ꯍꯥꯟꯅ ꯅꯣꯇꯤꯁ ꯊꯣꯛꯈ꯭ꯔꯦ꯫ ꯑꯗꯨꯕꯨ ꯅꯣꯇꯤꯁ ꯊꯣꯛꯑꯐꯥꯎꯗ ꯃꯁꯥꯅ ꯈꯪꯅ ꯂꯧꯊꯣꯛꯇꯕꯗꯒꯤ ꯉꯁꯤ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜ, ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯁ꯭ꯇꯥꯐꯁꯤꯡ ꯑꯃꯁꯨꯡ SP ꯊꯧꯕꯥꯜꯒꯤ ꯁ꯭ꯇꯥꯐꯁꯤꯡꯒ ꯄꯨꯂꯞ ꯄꯨꯜꯂꯒ ꯑꯩꯈꯣꯏꯅ ꯉꯁꯤ ꯏꯚꯤꯛꯁꯟ ꯗ꯭ꯔꯥꯏꯚꯁꯤ ꯆꯠꯊꯖꯕꯅꯤ꯫ ꯑꯃꯨꯛꯀꯁꯨ ꯍꯟꯅ ꯑꯩꯅ ꯊꯧꯕꯥꯜꯒꯤ ꯄ꯭ꯔꯖꯥꯁꯤꯡꯗ ꯑꯃꯨꯛꯀ ꯍꯟꯅ ꯑꯩꯈꯣꯏꯒꯤ ꯗ꯭ꯔꯦꯟ ꯃꯊꯛꯇ ꯁꯥꯕꯁꯤ ꯂꯧꯊꯣꯛꯄꯤꯌꯨ꯫ ꯉꯁꯤ ꯑꯩꯈꯣꯏꯅ ꯂꯧꯊꯣꯛꯑꯝꯃꯦꯅ ꯍꯌꯦꯡ ꯑꯃꯨꯛ ꯁꯥꯖꯤꯜꯂꯛꯄ, ꯑꯗꯨꯒ ꯗꯨꯀꯥꯟꯒꯤ ꯄꯣꯠ ꯆꯩ ꯊꯝꯖꯤꯟꯕ ꯇꯧꯕꯤꯔꯛꯀꯅꯨ꯫ ꯑꯩꯈꯣꯏ ꯃꯁꯤꯒꯤ ꯗ꯭ꯔꯥꯏꯚꯁꯤ ꯃꯈꯥ ꯇꯥꯅ ꯆꯠꯊꯈꯤꯒꯅꯤ꯫ ꯑꯩꯈꯣꯏꯅ ꯇꯧꯖꯔꯤꯕꯁꯤ ꯄ꯭ꯔꯖꯥꯁꯤꯡꯒꯤ ꯁꯦꯐꯇꯤꯒꯤꯅꯤ꯫ ꯑꯩꯈꯣꯏꯒꯤ ꯃꯦꯟ ꯔꯣꯗꯁꯤꯗ ꯃꯤ ꯂꯥꯛꯇꯅꯕ ꯐꯨꯠꯄꯥꯠ ꯑꯣꯏꯅ ꯂꯩꯍꯜꯂꯒ ꯗ꯭ꯔꯦꯟ ꯃꯊꯛꯁꯤ ꯑꯩꯈꯣꯏ ꯐꯨꯠꯄꯥꯠ ꯑꯣꯏꯅ ꯐꯖꯅ ꯁꯤꯖꯤꯟꯅꯁꯤ ꯍꯥꯏꯔꯒ ꯑꯩ ꯃꯌꯥꯝꯗ ꯑꯃꯨꯛꯀ ꯍꯟꯅ ꯑꯄꯤꯜ ꯇꯧꯖꯒꯦ꯫ ꯇꯦꯡꯅꯧꯄꯜ ꯗꯤꯁꯇ꯭ꯔꯤꯛꯀꯤ ꯃꯣꯔꯦ ꯁꯕ ꯗꯤꯕꯤꯖꯟꯒꯤ ꯃꯅꯨꯡ ꯆꯟꯅ ꯂꯩꯕ 5th Assam ꯔꯥꯏꯐꯜꯁꯀꯤ ꯀꯤ ꯂꯣꯀꯦꯁꯟ ꯄꯣꯏꯟꯠꯇ ꯕꯣꯝ ꯑꯣꯏꯔꯝꯒꯅꯤ ꯍꯥꯏꯅ ꯆꯤꯡꯅꯕ ꯄꯣꯠ ꯑꯃ ꯀꯦꯟꯕꯣ ꯕꯥꯏꯛ ꯑꯃꯗ ꯌꯥꯎꯔꯦ ꯈꯪꯕꯗꯒꯤ ꯏꯝꯐꯥꯜ ꯃꯣꯔꯦ ꯂꯝꯕꯤꯗ ꯒꯥꯔꯤꯁꯤꯡ ꯆꯠꯊꯣꯛ ꯆꯠꯁꯤꯟ ꯇꯧꯕꯗ ꯑꯊꯤꯡꯕ ꯊꯝꯈ꯭ꯔꯦ꯫ ꯍꯧꯖꯤꯛ ꯃꯐꯝ ꯑꯁꯤꯗ ꯃꯣꯔꯦꯗꯒꯤ ꯊꯣꯛꯂꯛꯄ ꯑꯃꯗꯤ ꯏꯝꯐꯥꯜꯗꯒꯤ ꯊꯣꯛꯂꯛꯄ ꯒꯥꯔꯤ 100 ꯍꯦꯟꯕꯔꯣꯝꯅ ꯃꯣꯔꯦ ꯄꯨꯂꯤꯁ ꯑꯃꯗꯤ ꯀꯃꯥꯟꯗꯣꯁꯤꯡꯅ ꯊꯣꯛꯍꯟꯅꯤꯡꯗꯕ ꯊꯧꯗꯣꯛꯁꯤꯡ ꯊꯣꯛꯇꯅꯕ ꯒꯥꯔꯤ ꯑꯃꯠꯇ ꯂꯝꯕꯤꯗ ꯆꯠꯍꯟꯈꯤꯗ꯭ꯔꯦ꯫ ꯕꯣꯝ ꯂꯩ ꯍꯥꯏꯔꯤꯕ ꯃꯐꯝ ꯑꯗꯨ ꯄꯨꯂꯤꯁꯅ ꯀꯣꯔꯗꯣꯟ ꯇꯧꯗꯨꯅ ꯊꯝꯂꯤ꯫ ꯑꯁꯥꯝ ꯔꯥꯏꯐꯜꯁꯀꯤ ꯁ꯭ꯅꯥꯏꯄꯔ ꯗꯣꯒꯅ ꯌꯦꯡꯍꯟꯗꯨꯅ ꯕꯣꯝ ꯑꯣꯏꯔꯦ ꯍꯥꯏꯕ ꯈꯨꯗꯝ ꯎꯠꯄꯅ ꯇꯦꯡꯅꯧꯄꯜꯗ ꯂꯩꯕ ꯑꯁꯥꯝ ꯔꯥꯏꯐꯜꯁꯀꯤ ꯕꯣꯝ ꯁ꯭ꯀ꯭ꯋꯥꯗ ꯉꯥꯏꯅꯔꯤ꯫ Union Information and Broadcasting Minister Anurag Singh ꯊꯥꯀꯨꯔꯅ ꯃꯣꯗꯤ ꯂꯩꯉꯥꯛꯅ ꯄꯥꯏꯈꯠꯂꯤꯕ ꯈꯣꯡꯊꯥꯡ ꯑꯁꯤ ꯖꯤꯔꯣ ꯇꯣꯂꯔꯦꯟꯁ ꯐꯣꯔ ꯇꯦꯔꯔꯅꯤ ꯍꯥꯏꯅ ꯐꯣꯡꯗꯣꯛꯈ꯭ꯔꯦ꯫ ꯋꯥꯐꯝ ꯑꯁꯤ ꯅ꯭ꯌꯨ ꯗꯦꯜꯂꯤꯗ ꯄꯥꯡꯊꯣꯛꯄ ꯄ꯭ꯔꯦꯁ ꯀꯣꯟꯐꯔꯦꯟꯁ ꯑꯃꯗ ꯃꯤꯅꯤꯁꯇꯔ ꯑꯅꯨꯔꯥꯒ ꯁꯤꯡ ꯊꯥꯀꯨꯔꯅ ꯐꯣꯡꯗꯣꯛꯈꯤꯕꯅꯤ꯫ ꯃꯤꯅꯤꯁꯇꯔꯅ ꯑꯋꯥꯡ ꯅꯣꯡꯄꯣꯛ ꯂꯝꯗꯝꯗ ꯀꯨꯝꯖꯥ 2014ꯒꯤ ꯃꯇꯨꯡꯗ ꯂꯥꯜꯍꯧꯕꯒꯤ ꯊꯕꯛ ꯆꯥꯗ 80 ꯍꯟꯊꯍꯟꯕꯇ ꯅꯠꯇꯅ ꯃꯤꯆꯝ ꯁꯤꯕꯒꯤ ꯆꯥꯡ ꯆꯥꯗ 89 ꯍꯟꯊꯍꯜꯂꯤ ꯍꯥꯏꯈꯤ꯫ ꯃꯁꯤꯒꯤ ꯃꯊꯛꯇ ꯀꯨꯝꯖꯥ 2014ꯒꯤ ꯃꯇꯨꯡꯗ ꯂꯥꯜꯍꯧꯕ 6000ꯅ ꯂꯩꯉꯥꯛꯇ ꯆꯪꯖꯔꯛꯈꯤꯕꯒ ꯂꯣꯏꯅꯅ ꯂꯦꯐꯠ ꯋꯤꯡ ꯑꯦꯛꯁꯇ꯭ꯔꯤꯃꯤꯖꯝꯗꯁꯨ ꯆꯥꯗ 265 ꯍꯟꯊꯔꯛꯂꯦ ꯍꯥꯏꯅ ꯃꯤꯅꯤꯁꯇꯔꯅ ꯐꯣꯡꯗꯣꯛꯈꯤ꯫ अगर मैं पूर्वोत्तर भारत की बात करूं, नॉर्थ ईस्ट की बात करूं, तो ये कह सकता हूं, शांति का युग नॉर्थ ईस्ट में आया है और इसमें 2014 के बाद इंसर्जेंसी वायलेंस में 80% की गिरावट आई। 2014 के बाद सिविलियन डेथ्स में भी 89% की कमी आई और 6000 मिलिटेंट्स ने 2014 के बाद सरेंडर नॉर्थ ईस्ट में किया है। 2015 के बाद लेफ्ट विंग एक्सट्रीमिज्म ने जो इंसिडेंट्स होते थे, जो घटनाएं होती थी एलडब्ल्यूई की, उसमें भी 265% की कमी आई है। ये तो मैं नॉर्थ ईस्ट की केवल बात कर रहा हूँ कि कितना बड़ा बदलाव, कितनी कमी वहाँ की घटनाओं में आई है, वायलेंस में आई है। और जो वहाँ पर पीस ट्रीटी साइन की गई, वो भी अपने आप में एक बहुत बड़ा कदम है, जो मोदी सरकार की एक बहुत बड़ी सफलता है। बोडो एकॉर्ड जनवरी 2020 में किया गया, ब्रू रियांग एग्रीमेंट जनवरी 2020 में किया गया और एनएलएफटी त्रिपुरा एग्रीमेंट, जो नेशनल लिबरेशन फ्रंट ऑफ त्रिपुरा है, इसका एग्रीमेंट अगस्त 2019 में किया गया और कार्बी एंगलोंग एग्रीमेंट सितंबर 2021 में किया गया और असम मेघालय इंटर स्टेट बाउंड्री एग्रीमेंट मार्च 2022 में किया गया। ये अपने आप में सारी पीस ट्रीटीज दिखाती हैं कि नॉर्थ ईस्ट में जो पिछले 75 साल में कोई नहीं कर पाया, वो मोदी सरकार ने करने का काम किया। घटनाएं भी कम हुई, सिविलियंस की मृत्यु भी कम हुई, इंसर्जेंसी की घटनाएं कम हुई, तो वहीं पे ट्रीटीज भी एक के बाद दूसरे राज्य में की गई। ꯇꯔꯦꯠꯁꯨꯕ Sub Junior, Junior, Senior Men and Women National Jeet Kune Do Championshipꯇ ꯁꯔꯨꯛ ꯌꯥꯔꯨꯒꯗꯕ ꯁꯥꯟꯅꯔꯣꯏ ꯑꯃꯗꯤ ꯑꯣꯐꯤꯁꯤꯌꯦꯜꯁꯤꯡ ꯉꯁꯤ ꯏꯝꯐꯥꯜ ꯊꯥꯗꯣꯛꯈ꯭ꯔꯦ꯫ ꯆꯦꯝꯄꯤꯌꯟꯁꯤꯞ ꯑꯁꯤ ꯅ꯭ꯌꯨ ꯗꯦꯜꯂꯤꯒꯤ ꯏꯟꯗꯣꯔ ꯍꯣꯜꯗ ꯗꯤꯁꯦꯝꯕꯔ 24ꯗꯒꯤ 26 ꯐꯥꯎꯕ ꯆꯠꯊꯒꯗꯕꯅꯤ꯫ ꯂꯩꯃꯇꯣꯟ ꯑꯦꯔꯤꯌꯥꯗ ꯍꯤꯂꯤ ꯕꯦꯁ ꯌꯨꯖꯤꯁ ꯒ꯭ꯔꯨꯞ ꯈꯔ ꯆꯠꯊꯣꯛ ꯆꯠꯁꯤꯟ ꯇꯧꯔꯦ ꯍꯥꯏꯕ ꯄꯥꯎ ꯐꯪꯕꯗꯒꯤ ꯍꯧꯈꯤꯕ ꯗꯤꯁꯦꯝꯕꯔ 17ꯇ ꯕꯤꯁꯅꯨꯄꯨꯔꯒꯤ ꯁꯤꯗꯤꯑꯣꯒꯤ ꯑꯄꯨꯟꯕ ꯒ꯭ꯔꯨꯞ ꯑꯃꯒ 10 ꯑꯦꯑꯥꯔꯒꯤ ꯒ꯭ꯔꯨꯞ ꯑꯃꯒ ꯄꯨꯟꯅ ꯈꯨꯠꯁꯝꯅꯗꯨꯅ ꯍꯥꯏꯔꯤꯕ ꯃꯐꯝ ꯑꯁꯤꯗ ꯊꯤꯕ ꯍꯨꯝꯕꯒꯤ ꯊꯕꯛ ꯆꯠꯊꯕꯗ ꯀꯦꯑꯦꯟꯑꯦꯐ ꯅꯦꯂꯨꯟ ꯐꯦꯛꯁꯟꯒꯤ ꯀꯦꯗꯔ ꯑꯃ ꯐꯥꯒꯠꯄ ꯉꯝꯈꯤ꯫ ꯐꯥꯔꯕ ꯀꯦꯗꯔ ꯑꯗꯨꯒꯤ ꯃꯃꯤꯡ ꯖꯣꯅꯤ ꯈꯣꯡꯁꯥꯏ, ꯆꯍꯤ 23, ꯑꯄꯣꯛꯄ ꯁꯩꯂꯨꯟ ꯈꯣꯡꯁꯥꯏ, ꯂꯩꯐꯝ ꯀꯥꯡꯄꯣꯛꯄꯤ ꯗꯤꯁꯇ꯭ꯔꯤꯛꯀꯤ ꯃꯣꯠꯄꯨꯡ ꯚꯤꯂꯦꯖꯇꯒꯤꯅꯤ꯫ ꯅꯨꯃꯤꯗꯥꯡ ꯄꯨꯡ 6:30 ꯇꯥꯕ ꯃꯇꯝꯗ 9 MM ꯄꯤꯁꯇꯣꯜ ꯑꯃ, ꯃꯦꯒꯥꯖꯤꯟ ꯑꯃ, ꯀꯥꯞꯄ ꯌꯥꯔꯤꯕ ꯅꯣꯡꯃꯩ ꯃꯔꯨ ꯑꯍꯨꯝꯒ ꯂꯣꯏꯅꯅ ꯖꯣꯅꯤ ꯈꯣꯡꯁꯥꯏꯕꯨ ꯐꯥꯒꯠꯈꯤꯕꯅꯤ꯫ ꯃꯈꯥ ꯇꯥꯕ ꯑꯦꯛꯁꯟ ꯂꯧꯈꯠꯅꯕꯒꯤꯗꯃꯛ ꯐꯥꯒꯠꯂꯕ ꯃꯤꯑꯣꯏ ꯑꯃꯗꯤ ꯄꯣꯠꯂꯝꯁꯤꯡ ꯂꯣꯛꯇꯥꯛ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯑꯥꯔꯖꯦꯟꯇꯤꯅꯥꯅ ꯗꯤꯐꯦꯟꯗꯤꯡ ꯆꯦꯝꯄꯤꯌꯟ ꯐ꯭ꯔꯥꯟꯁꯄꯨ ꯄꯦꯅꯥꯜꯇꯤꯗ ꯒꯣꯜ 4-2ꯗ ꯃꯥꯏꯊꯤꯕ ꯄꯤꯗꯨꯅ ꯑꯍꯨꯝꯂꯛ ꯁꯨꯕ ꯑꯣꯏꯅ ꯐꯤꯐꯥ ꯋꯥꯔꯜꯗ ꯀꯞ ꯐꯨꯠꯕꯣꯜꯒꯤ ꯇꯥꯏꯇꯜ ꯂꯧꯈ꯭ꯔꯦ꯫ ꯉꯔꯥꯡ ꯅꯨꯃꯤꯗꯥꯡ ꯀꯇꯥꯔꯒꯤ ꯂꯨꯁꯤꯌꯦꯜ ꯑꯥꯏꯀꯣꯅꯤꯛ ꯁ꯭ꯇꯦꯗꯤꯌꯝꯗ ꯁꯥꯟꯅꯈꯤꯕ ꯃꯦꯆꯇ ꯇꯤꯝ ꯑꯅꯤꯃꯛꯅ ꯑꯉꯝꯕ ꯊꯥꯛꯇ ꯁꯥꯟꯅꯗꯨꯅ ꯅꯥꯀꯜ ꯑꯅꯤꯃꯛꯀꯤ ꯐꯖꯔꯕ ꯄꯔꯐꯣꯔꯃꯦꯟꯁꯀ ꯂꯣꯏꯅꯅ ꯑꯦꯛꯁꯇ꯭ꯔꯥ ꯇꯥꯏꯝ ꯄꯤꯗꯨꯅ ꯁꯥꯟꯅꯕꯗ ꯄꯥꯟꯖꯤꯜ 3-3 ꯆꯟꯗꯨꯅ ꯗ꯭ꯔꯣ ꯆꯠꯈꯤ꯫ ꯀꯥꯏꯂꯤꯌꯥꯟ ꯑꯦꯝꯕꯥꯄꯦꯅ ꯐ꯭ꯔꯥꯟꯁꯀꯤꯗꯃꯛꯇ ꯍꯦꯠꯇ꯭ꯔꯤꯛꯅ ꯄꯥꯟꯖꯤꯜ ꯑꯃ ꯆꯟꯈꯤꯕꯗ ꯑꯥꯔꯖꯦꯟꯇꯤꯅꯥꯒꯤ ꯀꯦꯞꯇꯦꯟ ꯂꯤꯑꯣꯅꯦꯜ ꯃꯦꯁꯤꯅ ꯄꯥꯟꯖꯤꯜ ꯑꯅꯤ ꯆꯟꯈꯤꯕꯒ ꯂꯣꯏꯅꯅ ꯑꯦꯟꯖꯦꯜ ꯗꯤ ꯃꯥꯔꯤꯌꯥꯅ ꯄꯥꯟꯖꯤꯜ ꯑꯃ ꯆꯟꯈꯤ꯫ ꯃꯤꯅꯤꯠ 30 ꯑꯍꯦꯟꯕ ꯃꯇꯝ ꯍꯥꯞꯇꯨꯅ ꯁꯥꯟꯅꯈꯤꯕꯗ ꯇꯤꯝ ꯑꯅꯤꯃꯛꯀꯤ ꯄꯥꯟꯖꯤꯜ 3-3 ꯑꯣꯏꯈꯤ꯫ ꯃꯦꯆꯀꯤ ꯃꯤꯅꯤꯠ 118 ꯆꯠꯄ ꯃꯇꯝꯗ ꯑꯦꯝꯕꯥꯄꯦꯒꯤ ꯍꯦꯠꯇ꯭ꯔꯤꯛꯅ ꯆꯟꯈꯤꯕ ꯒꯣꯜ ꯑꯗꯨ ꯀꯨꯝꯖꯥ 1996ꯇ ꯏꯪꯂꯦꯟꯒꯤ ꯖꯤꯑꯣꯐ ꯍꯔꯁꯅ ꯆꯟꯈꯤꯕ ꯒꯣꯜꯒꯤ ꯃꯇꯨꯡꯗ ꯑꯅꯤꯁꯨꯕ ꯒꯣꯜ ꯑꯣꯏꯔꯤ꯫ ꯄꯦꯅꯥꯜꯇꯤ ꯁꯨꯠꯑꯥꯎꯠꯇ ꯑꯦꯝꯕꯥꯄꯦꯅ ꯑꯍꯥꯟꯕ ꯒꯣꯜ ꯆꯟꯗꯨꯅ ꯐ꯭ꯔꯥꯟꯁꯀꯤ ꯑꯦꯀꯥꯎꯟꯠ ꯍꯥꯡꯗꯣꯛꯈꯤ, ꯑꯗꯨꯕꯨ ꯃꯦꯁꯤꯅ ꯐ꯭ꯔꯥꯟꯁꯀꯤ ꯑꯅꯤꯁꯨꯕ ꯄꯦꯅꯥꯜꯇꯤꯕꯨ ꯉꯥꯛꯊꯣꯛꯈꯤ꯫ ꯑꯥꯔꯖꯦꯟꯇꯤꯅꯥꯒꯤ ꯄꯥꯎꯂꯣ ꯗꯥꯏꯕꯂꯥꯅ ꯑꯅꯤꯁꯨꯕ ꯄꯦꯅꯥꯜꯇꯤ ꯁ꯭ꯀꯣꯔ ꯇꯧꯗꯨꯅ ꯄꯥꯟꯖꯤꯜ 2-1 ꯑꯣꯏꯈꯤ꯫ ꯂꯤꯌꯥꯟꯗ꯭ꯔꯣ ꯄꯦꯔꯦꯗꯦꯁꯅ ꯑꯥꯔꯖꯦꯟꯇꯤꯅꯥꯒꯤ ꯑꯍꯨꯝꯁꯨꯕ ꯁ꯭ꯇ꯭ꯔꯦꯠ ꯄꯦꯅꯥꯜꯇꯤ ꯁ꯭ꯀꯣꯔ ꯇꯧꯗꯨꯅ ꯄꯥꯟꯖꯤꯜ 3-1 ꯑꯣꯏꯈꯤ꯫ ꯐ꯭ꯔꯥꯟꯁꯀꯤ ꯃꯔꯤꯁꯨꯕ ꯄꯦꯅꯥꯜꯇꯤꯗ ꯀꯣꯂꯣ ꯃꯨꯑꯥꯅꯤꯅ ꯁ꯭ꯀꯣꯔ ꯑꯃ ꯆꯟꯗꯨꯅ ꯄꯥꯟꯖꯤꯜ 3-2ꯗ ꯑꯣꯏꯈꯤ꯫ ꯀꯞ ꯑꯁꯤꯗ ꯃꯥꯏ ꯄꯥꯛꯈ꯭ꯔꯕ ꯑꯥꯔꯖꯦꯟꯇꯤꯅꯥꯒꯤ ꯃꯣꯟꯇꯤꯌꯦꯜꯅ ꯋꯤꯅꯤꯡ ꯄꯦꯅꯥꯜꯇꯤ ꯁ꯭ꯀꯣꯔ ꯇꯧꯗꯨꯅ ꯄꯥꯟꯖꯤꯜ 4-2 ꯑꯣꯏꯗꯨꯅ ꯑꯥꯔꯖꯦꯟꯇꯤꯅꯥꯕꯨ ꯐꯤꯐꯥ ꯋꯥꯔꯜꯗ ꯀꯞ 2022ꯒꯤ ꯋꯤꯅꯔ ꯑꯣꯏꯍꯟꯈꯤ꯫ ꯐꯤꯐꯥ ꯋꯥꯔꯜꯗ ꯀꯞ 2022ꯒꯤ ꯕꯦꯁ ꯄ꯭ꯂꯦꯌꯔꯒꯤ ꯒꯣꯜꯗꯟ ꯕꯣꯜ ꯑꯦꯋꯥꯔꯗ ꯃꯦꯁꯤꯅ ꯐꯪꯈꯤ꯫ ꯇꯣꯞ ꯒꯣꯜ ꯁ꯭ꯀꯣꯔꯔ ꯑꯣꯏꯕꯒꯤꯗꯃꯛ ꯑꯦꯝꯕꯥꯄꯦꯅ ꯒꯣꯜꯗꯟ ꯕꯨꯠ ꯑꯃꯗꯤ ꯕꯦꯁ ꯒꯣꯜꯀꯤꯄꯔꯒꯤ ꯑꯦꯋꯥꯔꯗꯅ ꯑꯥꯔꯖꯦꯟꯇꯤꯅꯥꯒꯤ ꯏꯃꯤꯂꯤꯌꯥꯅꯣ ꯃꯥꯔꯇꯤꯅꯦꯁꯅ ꯐꯪꯈꯤ꯫ ꯑꯦꯝꯕꯥꯄꯦꯅ ꯐ꯭ꯔꯥꯟꯁꯀꯤ ꯑꯍꯥꯟꯕ ꯒꯣꯜꯗꯟ ꯕꯨꯠ ꯋꯤꯅꯔ ꯑꯣꯏꯈꯤꯕ ꯁꯥꯟꯅꯔꯣꯏ ꯑꯣꯏꯔꯤ꯫ ꯂꯩꯉꯥꯛꯅ ꯁꯤꯟꯗꯨꯅ ꯐꯤꯐꯥ ꯋꯥꯔꯜ ꯀꯞ 2022ꯒꯤ ꯐꯥꯏꯅꯦꯜ ꯃꯦꯆ ꯃꯤꯌꯥꯝ ꯄꯨꯟꯅ ꯌꯦꯡꯃꯤꯟꯅꯕ ꯌꯥꯅꯕꯒꯤꯗꯃꯛ ꯃꯅꯤꯄꯨꯔꯒꯤ ꯇꯣꯉꯥꯟ ꯇꯣꯉꯥꯟꯕ ꯃꯐꯝꯗ ꯁꯤꯟꯕꯒꯨꯝ ꯉꯔꯥꯡ ꯍꯞꯇꯥ ꯀꯥꯡꯖꯩꯕꯨꯡꯗ ꯂꯩꯕ ꯕꯣꯔꯗꯇ ꯃꯤ ꯆꯣꯟꯅ ꯇꯤꯟꯈꯤꯕ ꯎꯕꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯔꯥꯎꯕ ꯑꯃꯗꯤ ꯅꯨꯡꯉꯥꯏꯕ ꯐꯣꯡꯗꯣꯛꯈ꯭ꯔꯦ꯫ CM Biren ꯌꯥꯎꯅ ꯐꯨꯠꯕꯣꯜ ꯃꯁꯥꯟꯅꯕꯨ ꯄꯥꯝꯖꯕ ꯃꯤꯑꯣꯏ 1000 ꯍꯦꯟꯕꯅ ꯐꯤꯐꯥ ꯐꯥꯏꯅꯦꯜ ꯄꯨꯟꯅ ꯌꯦꯡꯃꯤꯟꯅꯅꯕꯒꯤꯗꯃꯛ ꯂꯥꯛꯄꯗ ꯑꯄꯦꯟꯕ ꯐꯣꯡꯗꯣꯛꯈꯤ꯫ ꯋꯥꯔꯜ ꯀꯞꯀꯤ ꯃꯍꯥꯎ ꯍꯟꯗꯛ ꯃꯅꯤꯄꯨꯔꯒꯤ ꯑꯣꯏꯅ ꯑꯉꯛꯄ ꯑꯃꯅꯤ꯫ ꯁꯥꯟꯅꯕꯕꯨ ꯄꯥꯝꯖꯕ ꯂꯝꯗꯝ ꯑꯁꯤꯒꯤ ꯃꯤꯌꯥꯝꯕꯨ CMꯅ ꯊꯃꯣꯏ ꯁꯦꯡꯅ ꯊꯥꯒꯠꯄ ꯑꯃꯗꯤ ꯅꯨꯡꯁꯤꯕ ꯐꯣꯡꯗꯣꯔꯛꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇ꯭ꯔꯤꯄꯨꯔꯥ ꯑꯃꯗꯤ ꯃꯦꯘꯥꯂꯌꯥꯗ ꯂꯨꯄꯥ ꯀꯣꯇꯤ 6,800 ꯍꯦꯟꯕꯒꯤ ꯆꯥꯎꯈꯠ ꯊꯧꯔꯥꯡꯒꯤ ꯄ꯭ꯔꯣꯖꯦꯛꯁꯤꯡ ꯎꯔꯦꯞ ꯎꯌꯨꯡ ꯇꯝꯕ ꯌꯥꯎꯅ ꯍꯧꯗꯣꯛꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯔꯥꯡ ꯅꯣꯡꯃꯒꯤ ꯈꯣꯡꯆꯠꯇ ꯁ꯭ꯇꯦꯠ ꯑꯅꯤ ꯑꯁꯤꯗ ꯂꯥꯛꯇꯨꯅ ꯊꯧꯔꯝꯁꯤꯡ ꯑꯁꯤꯗ ꯁꯔꯨꯛ ꯌꯥꯈꯤ꯫ ꯇ꯭ꯔꯤꯄꯨꯔꯥꯗ ꯄ꯭ꯔꯥꯏꯝ ꯃꯤꯅꯤꯁꯇꯔꯅ ꯂꯨꯄꯥ ꯀꯣꯇꯤ 4,330 ꯔꯣꯝꯒꯤ ꯄ꯭ꯔꯣꯖꯦꯛ ꯍꯧꯗꯣꯛꯈꯤ꯫ ꯄ꯭ꯔꯣꯖꯦꯛꯁꯤꯡ ꯑꯁꯤꯒꯤ ꯃꯅꯨꯡꯗ ꯄ꯭ꯔꯙꯥꯟ ꯃꯟꯇ꯭ꯔꯤ ꯑꯋꯥꯁ ꯌꯣꯖꯅꯥ ꯑꯔꯕꯟ ꯑꯃꯗꯤ ꯄ꯭ꯔꯙꯥꯟ ꯃꯟꯇ꯭ꯔꯤ ꯑꯋꯥꯁ ꯌꯣꯖꯅꯥ ꯔꯨꯔꯦꯜꯒꯤ ꯃꯈꯥꯗ ꯂꯩꯕ ꯕꯦꯅꯤꯐꯤꯁꯔꯤꯁꯤꯡꯒꯤꯗꯃꯛ ꯒ꯭ꯔꯤꯍ ꯄ꯭ꯔꯚꯦꯁ ꯊꯧꯔꯝꯁꯨ ꯌꯥꯎꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯍꯧꯈꯤꯕ ꯆꯍꯤ 8 ꯑꯁꯤꯗ ꯑꯋꯥꯡ ꯅꯣꯡꯄꯣꯛ ꯂꯝꯗꯝꯗ ꯅꯦꯁꯅꯦꯜ ꯍꯥꯏꯋꯦ ꯀꯌꯥꯃꯔꯨꯝ ꯁꯥꯗꯨꯅ ꯃꯅꯨꯡ ꯍꯟꯖꯤꯟꯅ ꯂꯩꯕ ꯃꯐꯝ ꯀꯌꯥꯁꯨ ꯂꯝꯕꯤ ꯆꯠꯊꯣꯛ ꯆꯠꯁꯤꯟ ꯌꯥꯍꯜꯂꯦ꯫ ꯂꯩꯉꯥꯛ ꯑꯁꯤꯅ ꯇ꯭ꯔꯥꯏꯕꯦꯜ ꯐꯨꯔꯨꯞꯁꯤꯡꯒꯤ ꯆꯥꯎꯈꯠ ꯊꯧꯔꯥꯡꯒꯤ ꯊꯕꯛꯇ ꯊꯋꯥꯏ ꯌꯥꯎꯅ ꯆꯪꯁꯤꯜꯂꯤ ꯍꯥꯏꯅꯁꯨ ꯐꯣꯡꯗꯣꯛꯈꯤ꯫ ꯄ꯭ꯔꯥꯏꯝ ꯃꯤꯅꯤꯁꯇꯔꯅ ꯃꯦꯘꯥꯂꯌꯥꯗ ꯀꯣꯇꯤ 2,450 ꯍꯦꯟꯕꯒꯤ ꯄ꯭ꯔꯣꯖꯦꯛꯁꯤꯡ ꯍꯧꯗꯣꯛꯈꯤ꯫ ꯑꯋꯥꯡ ꯅꯣꯡꯄꯣꯛ ꯂꯝꯗꯝꯒꯤ ꯆꯥꯎꯈꯠ ꯊꯧꯔꯥꯡꯒꯤꯗꯃꯛ ꯊꯥꯗꯔꯝꯕ ꯁꯦꯟꯐꯝ ꯂꯨꯄꯥ ꯀꯣꯇꯤ ꯂꯥꯈ 2 ꯈꯛꯇ ꯑꯣꯏꯔꯝꯕ ꯑꯗꯨ ꯍꯧꯈꯤꯕ ꯆꯍꯤ 8 ꯑꯁꯤꯗ ꯂꯨꯄꯥ ꯀꯣꯇꯤ ꯂꯥꯈ 7 ꯍꯦꯜꯂꯦ ꯍꯥꯏꯅ ꯐꯣꯡꯗꯣꯛꯈꯤ꯫ ꯍꯧꯈꯤꯕ ꯄꯨꯡ 24ꯗ ꯏꯟꯗꯤꯌꯥꯗ ꯅꯧꯅ ꯃꯤꯑꯣꯏ 133 ꯀꯣꯚꯤꯗ ꯄꯣꯖꯤꯇꯤꯚ ꯑꯣꯏꯔꯦ꯫ ꯂꯥꯏꯅꯥ ꯑꯁꯤꯅ ꯃꯔꯝ ꯑꯣꯏꯔꯒ ꯂꯩꯈꯤꯗꯕ ꯃꯤꯑꯣꯏ ꯌꯥꯎꯈꯤꯗ꯭ꯔꯦ꯫ ꯐꯒꯠꯂꯛꯄꯒꯤ ꯆꯥꯡ ꯆꯥꯗ 98.80 ꯑꯣꯏꯔꯤ꯫ ꯑꯄꯨꯟꯕ ꯀꯟꯐꯔꯝ ꯀꯦꯁꯅ 4,46,76,087 ꯌꯧꯈ꯭ꯔꯦ꯫ ꯑꯦꯛꯇꯤꯚ ꯀꯦꯁꯅ 3,559ꯗ ꯍꯟꯊꯔꯛꯂꯦ꯫ ꯂꯥꯏꯅꯥ ꯑꯁꯤꯅ ꯃꯔꯝ ꯑꯣꯏꯔꯒ ꯂꯩꯈꯤꯗꯕ ꯃꯤꯒꯤ ꯃꯁꯤꯡꯅ 5,30,674ꯅꯤ꯫ ꯂꯥꯏꯅꯥ ꯑꯁꯤꯗꯒꯤ ꯅꯥꯕ ꯐꯗꯨꯅ ꯗꯤꯁꯆꯥꯔꯖ ꯇꯧꯈꯤꯕ ꯃꯤꯒꯤ ꯃꯁꯤꯡꯅ 4,41,21,854ꯅꯤ꯫ ꯂꯥꯏꯅꯥ ꯑꯁꯤꯗꯒꯤ ꯉꯥꯛꯊꯣꯛꯅꯕ ꯚꯦꯛꯁꯤꯟ ꯀꯥꯞꯊꯣꯛꯈꯤꯕ ꯑꯄꯨꯟꯕ ꯃꯤꯒꯤ ꯃꯁꯤꯡꯅ ꯀꯣꯇꯤ 220 ꯍꯦꯟꯈ꯭ꯔꯦ꯫ ꯃꯥꯂꯦꯝꯒꯤ ꯑꯣꯏꯅ ꯀꯣꯚꯤꯗ ꯂꯥꯏꯆꯠꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯁꯤꯡꯒꯤ ꯃꯅꯨꯡꯗ USAꯅ ꯑꯍꯥꯟꯕ, ꯏꯟꯗꯤꯌꯥꯅ ꯑꯅꯤꯁꯨꯕꯗ ꯑꯃꯗꯤ ꯐ꯭ꯔꯥꯟꯁꯅ ꯑꯍꯨꯝꯁꯨꯕꯗ ꯂꯩꯔꯤ꯫ ꯑꯋꯥꯡ ꯅꯣꯡꯄꯣꯛ ꯁ꯭ꯇꯦꯠꯀꯤ ꯑꯣꯏꯅ ꯑꯁꯥꯝꯅ ꯑꯍꯥꯟꯕ, ꯃꯤꯖꯣꯔꯥꯝꯅ ꯑꯅꯤꯁꯨꯕ ꯑꯃꯗꯤ ꯃꯅꯤꯄꯨꯔꯅ ꯑꯍꯨꯝꯁꯨꯕꯗ ꯂꯩꯔꯤ꯫